ꯇꯧꯕꯤ꯫ ꯃꯕꯨꯡ꯫ ꯅꯍꯥꯟꯈꯩꯗꯤ ꯂꯨꯄꯥ 10 10 ꯇꯧꯕꯅꯤ꯫ ꯀꯨꯝꯁꯤ 500 ꯇꯧꯕꯁꯤ ꯈꯤꯇꯪ ꯂꯤꯛꯃꯟꯈ꯭ꯔꯕꯣ? ꯍꯣꯏ, ꯑꯩꯈꯣꯏꯒꯤ, ꯑꯩꯒꯤꯗꯤ ꯏꯕꯥꯏ ꯑꯍꯟ ꯍꯥꯏꯇꯥꯔꯦ꯫ ꯅꯥꯟꯊꯕꯤꯗꯤ ꯌꯦꯡꯉꯨ, ꯏꯕꯥꯏ ꯑꯍꯟ ꯍꯥꯏꯕꯁꯦ, ꯁꯤꯕꯨ ꯃꯆꯦꯅꯤ, ꯀꯔꯤ ꯂꯤꯂꯥꯅꯣ ꯁꯤꯕꯨ? ꯃꯃꯥꯡ ꯆꯍꯤꯗꯗꯤ ꯂꯥꯜꯂꯦ, ꯀꯨꯝꯁꯤꯁꯦ 500ꯁꯤꯒ ꯃꯥꯁꯦ ꯉꯥꯎꯈꯤꯗꯅ꯫ ꯑꯗꯨꯗꯤ ꯅꯨꯡꯉꯥꯏꯇꯕꯅ ꯄꯥꯜꯂꯣ ꯅꯗꯨ ꯖꯥꯇꯤꯅ꯫ ꯑꯗꯣ ꯃꯆꯦ ꯑꯍꯟꯅ ꯄꯤꯈꯤꯕ ꯕꯣꯔꯁꯦ ꯐꯪꯗꯕꯩ ꯑꯣꯏꯖꯔꯁꯅꯨ ꯍꯥꯏꯅ ꯉꯁꯤ ꯏꯁꯣꯔꯒꯤ ꯃꯐꯝꯗ ꯊꯧꯅꯤꯖꯔꯤ꯫ ꯍꯣꯔꯦꯟ ꯇꯨꯃꯤꯟꯅ ꯐꯣꯟꯗ ꯈꯔ ꯋꯥꯠꯂꯤ ꯍꯥꯏꯔꯛꯄ꯭ꯔꯥ ꯈꯪꯗ꯭ꯔꯤ꯫ ꯄꯥꯏꯁꯜꯂꯨ ꯄꯥꯏꯒꯤꯅꯤꯍꯦ꯫ ꯑꯁꯤꯅ ꯑꯍꯨꯝꯁꯨꯕ꯫ ꯑꯣ, ꯅꯨꯡꯉꯥꯏ ꯌꯥꯏꯐꯅ ꯄꯥꯜꯂꯣ, ꯃꯧ ꯊꯤꯗꯅ ꯅꯨꯄꯤ ꯊꯤꯅ ꯅꯣꯏꯅ ꯀꯔꯣꯔꯄꯇꯤ, ꯀꯔꯣꯔ ꯀꯔꯣꯔ ꯃꯄꯨ ꯑꯣꯏꯔꯣ꯫ ꯑꯗꯨꯅ ꯃꯈꯨꯠ ꯑꯅꯤ ꯅꯥꯟꯅꯔꯤꯕ꯫ ꯃꯊꯪꯗ ꯑꯃꯨꯛ ꯌꯥꯝꯅ ꯄꯤꯅꯕ꯫ ꯑꯗꯣ ꯑꯁꯤ ꯍꯥꯏꯔꯛꯀꯅꯤ ꯈꯪꯉꯦꯕ꯫ ꯑꯩꯅ ꯀꯔꯣꯔꯄꯇꯤ ꯑꯣꯏꯕꯁꯦ ꯃꯉꯣꯟꯗ ꯀꯥꯟꯅꯩꯌꯦꯕ꯫ ꯀꯥꯟꯅꯗꯗꯤ ꯀꯗꯥꯏꯗꯒꯤ? ꯑꯁꯤꯒꯤꯗꯤ ꯑꯣꯟꯂꯥꯏꯟ ꯇꯥꯔꯦꯅꯦ꯫ ꯑꯩꯅ ꯈꯣꯏꯔꯝꯗꯣꯏꯕ꯫ ꯈꯣꯏꯔꯝꯗꯣꯏꯕ꯫ ꯈꯣꯏꯔꯝꯕ ꯅꯪꯅ ꯀꯥꯞꯄꯛ ꯇꯥꯔꯦ ꯑꯗꯨꯗꯤ꯫ ꯑꯩꯗꯤ ꯈꯣꯏꯔꯝꯕꯇꯅꯤ ꯄꯤꯔꯤꯁꯦ꯫ ꯑꯩꯉꯣꯟꯗ ꯈꯣꯏꯔꯝꯃꯕ ꯑꯩ ꯂꯧꯗꯣꯔꯤꯃꯤ꯫ ꯑꯣꯟꯂꯥꯏꯟꯗ꯫ ꯅꯥꯗꯦꯛꯇꯕꯨ ꯑꯣꯏꯔꯣ, ꯅꯥꯗꯦꯛꯇꯕꯨ ꯑꯣꯏꯔꯣ꯫ ꯅꯋꯥ ꯑꯐꯕ ꯐꯪ ꯅꯪꯇꯅꯤ ꯅꯨꯡꯉꯥꯏꯔꯤꯁꯤ꯫